ꯍꯥꯏ ꯃꯌꯥꯝ, ꯒꯨꯗ ꯏꯚꯤꯅꯤꯡ꯫ ꯑꯩꯈꯣꯏ ꯉꯁꯤ ꯅꯨꯡꯊꯤꯜꯒꯤ ꯑꯁꯥꯏꯕꯧ ꯊꯣꯛꯑꯒꯦ, ꯑꯁꯥꯏꯕꯧ ꯊꯣꯛꯑꯒꯦ ꯍꯥꯏꯕꯗꯤ ꯁꯨꯝ ꯋꯥꯀꯤꯡ ꯀꯝ ꯄꯣꯠ ꯆꯩ ꯌꯦꯡꯕ, ꯖꯤꯔꯥꯒꯤ ꯑꯆꯥꯄꯣꯠꯁꯨ ꯌꯦꯡꯕ, ꯑꯁꯥꯏꯕꯧ ꯋꯥꯀꯤꯡ ꯊꯣꯛꯑꯒꯦ꯫ ꯖꯤꯔꯥ, ꯑꯩꯈꯣꯏꯁꯦ ꯈꯨꯗꯛꯀꯤ ꯄ꯭ꯂꯥꯟꯅꯦꯕ, ꯆꯥꯛ ꯊꯣꯡꯒꯦ ꯇꯧꯔꯝꯕꯅꯦꯕꯀꯣ, ꯑꯗꯨꯗ ꯏꯟꯖꯥꯡ ꯁꯦꯝꯗꯣꯛꯑ ꯊꯝꯃꯝꯃꯦ, ꯑꯁꯥꯏꯕꯧ ꯋꯥꯀꯤꯡ ꯆꯠꯂꯨꯁꯦꯅ ꯁꯨꯝ ꯊꯣꯛꯂꯛꯄꯅꯦ꯫ ꯃꯇꯦꯛ ꯃꯇꯦꯛ ꯅꯝꯖꯔꯛꯀꯦ, ꯑꯗꯣ ꯃꯌꯥꯝ ꯌꯦꯡꯃꯤꯟꯅꯁꯤ꯫ ꯁ꯭ꯋꯥꯏꯗ ꯑꯅꯛꯄ ꯁꯨꯄꯔ ꯃꯥꯔꯀꯦꯠ ꯑꯃ ꯂꯩꯌꯦꯕꯀꯣ, ꯈꯔ ꯆꯠꯂꯒꯕꯨꯗꯤ ꯁꯣꯔꯣꯛ ꯂꯥꯟꯊꯣꯛꯑꯒ ꯂꯨꯂꯨ ꯂꯩꯕ, ꯑꯗꯣ ꯑꯉꯥꯡꯁꯤꯒ ꯆꯠꯄꯗ ꯋꯥꯗꯕ, ꯑꯗꯨꯅ ꯑꯅꯛꯄꯗ ꯁꯨꯄꯔ ꯃꯥꯔꯀꯦꯠ ꯑꯃ ꯂꯩ, ꯑꯗꯨꯗ ꯁꯨꯝ ꯆꯠꯂꯨꯔꯒꯦ꯫ ꯋꯥꯀꯤꯡ ꯀꯝ ꯁꯣꯞꯄꯤꯡ꯫ ꯃꯈꯥ ꯇꯥꯕ ꯚꯤꯗꯤꯑꯣ ꯌꯦꯡꯃꯤꯟꯅꯁꯦ ꯃꯌꯥꯝ꯫ ꯁꯤꯒꯤ ꯚ꯭ꯌꯨꯁꯦ ꯐꯖꯩꯌꯦ, ꯑꯗꯨꯕꯨ ꯗꯕꯜ ꯆꯤꯟꯗꯤ ꯂꯣꯏ ꯎꯔꯦ꯫ ꯑꯇꯤꯌꯥꯁꯦ ꯐꯖꯗ꯭ꯔꯣ? ꯁ꯭ꯋꯥꯏꯁꯦ ꯑꯩꯈꯣꯏꯒꯤ ꯂꯣꯀꯦꯂꯤꯇꯤꯅꯦ ꯃꯌꯥꯝ꯫ ꯁꯤꯗ ꯁ꯭ꯀꯨꯜ ꯂꯩꯔꯦ, ꯃꯅꯤꯡꯗ ꯑꯩꯈꯣꯏꯒꯤ ꯌꯨꯝ ꯂꯩꯔꯦ, ꯑꯩꯈꯣꯏ ꯂꯩꯀꯥꯏ ꯍꯥꯏꯕ ꯇꯥꯔꯦ, ꯁꯝꯅ ꯍꯥꯏꯔꯕꯗ꯫ ꯁꯝꯅ ꯍꯥꯏꯔꯕꯗ ꯑꯩꯈꯣꯏ ꯂꯩꯀꯥꯏ꯫ ꯑꯩꯈꯣꯏ ꯂꯩꯀꯥꯏ꯫ ꯃꯦꯟ ꯔꯣꯗ ꯅꯠꯇꯦ꯫ ꯂꯩꯔꯛ꯫ ꯂꯩꯔꯛ ꯃꯆꯥ꯫ ꯑꯗꯨꯅꯤ ꯑꯩꯈꯣꯏ ꯂꯩꯀꯥꯏ꯫ ꯅꯨꯡꯉꯥꯏ ꯑꯩꯈꯣꯏ ꯂꯩꯀꯥꯏꯁꯤꯁꯨ ꯑꯗꯨꯝ꯫ ꯑꯗꯣ ꯀꯩꯅꯣ ꯇꯧꯒꯦ, ꯉꯁꯤꯗꯤꯅꯦ ꯗ꯭ꯌꯨꯔꯥꯒ ꯃꯃꯥꯒꯁꯦ ꯑꯩꯅ ꯍꯣꯁꯄꯤꯇꯥꯜ ꯆꯠꯄꯗ ꯑꯩ ꯃꯦꯟ ꯔꯣꯗꯇ ꯆꯠꯇꯦꯕꯀꯣ, ꯌꯥꯝ ꯂꯥꯞꯊꯣꯛꯑꯦꯕꯀꯣ꯫ ꯂꯩꯔꯛ ꯈꯨꯜꯂꯛ ꯐꯥꯎ ꯐꯥꯎꯔꯀꯣ ꯁꯨꯝ ꯆꯠꯂꯛꯄꯒꯤ ꯀꯔꯝꯕ ꯂꯩꯔꯛꯇ ꯐꯥꯎꯔꯦ, ꯅꯛꯀꯅꯤ ꯈꯣꯠꯀꯅꯤꯁꯦ ꯑꯩ ꯌꯥꯝ ꯈꯪꯉꯦꯕꯀꯣ꯫ ꯑꯗꯨꯒꯤ ꯑꯩꯅ ꯐꯥꯎꯕ ꯂꯩꯔꯛ ꯃꯌꯥꯝꯗꯣ ꯑꯗꯨꯗꯣ ꯉꯁꯤꯗꯤꯅꯦ ꯃꯕꯥꯅꯤꯁꯦ ꯆꯠꯍꯟꯒꯦꯕ꯫ ꯑꯩꯅ ꯅꯨꯡꯇꯤꯒꯤ ꯑꯞ ꯗꯥꯎꯟ ꯆꯠꯂꯤꯁꯦ ꯀꯤꯂꯣꯃꯤꯇꯔ ꯀꯌꯥꯅꯣ, ꯌꯥꯝ ꯅꯛꯄꯗꯤ ꯃꯥꯜꯂꯒ ꯑꯩꯅ ꯅꯨꯡꯇꯤꯒꯤ ꯈꯣꯡ ꯆꯠꯂꯤꯅꯦꯕꯁꯦ꯫ ꯑꯗꯣ ꯏꯌꯥꯡꯗꯤ ꯁꯨꯛꯀꯪ ꯀꯪꯊꯗꯦꯕꯀꯣ꯫ ꯑꯩꯅ ꯈꯣꯡ ꯆꯠꯈꯠꯂꯛꯏꯁꯦ ꯌꯥꯝ ꯀꯨꯏꯔꯦꯕ꯫ ꯃꯤꯗꯤ ꯋꯥꯀꯤꯡ ꯆꯠꯂꯣ, ꯋꯥꯀꯤꯡ ꯆꯠꯂꯣ ꯍꯥꯏꯗ꯭ꯔꯥ? ꯆꯠꯂꯤꯅꯦꯕ꯫ ꯏꯌꯥꯡꯗꯤ ꯁꯨꯛꯀꯪ ꯀꯪꯊꯗꯦꯕꯀꯣ꯫ ꯑꯩꯁꯦ ꯈꯔ ꯍꯥꯏꯕ꯭ꯔꯤꯠ ꯐꯕ ꯍꯥꯏꯕꯗꯣ ꯑꯗꯨ ꯇꯥꯔꯦꯕ꯫ ꯑꯗꯣ ꯉꯁꯤꯗꯤ ꯑꯩ ꯌꯦꯡꯍꯟꯒꯦꯕ ꯃꯣꯏ ꯑꯩꯒꯤꯅ ꯆꯠꯄ ꯂꯝꯕꯤꯗꯣꯀꯣ꯫ ꯑꯗꯣ ꯃꯌꯥꯝꯗꯁꯨ ꯎꯠꯆꯔꯛꯀꯦꯕ ꯑꯩꯅ ꯆꯠꯄ ꯂꯝꯕꯤꯁꯦ꯫ ꯑꯗꯣ ꯍꯧꯖꯤꯛꯁꯦ ꯉꯥꯏꯈꯣꯀꯣ, ꯄꯥꯏꯌꯣ ꯃꯃꯥ ꯗ꯭ꯌꯨꯔꯥ ꯑꯝꯇ꯫ ꯑꯩꯈꯣꯏ ꯌꯨꯝꯁꯦ ꯈꯪꯕ꯭ꯔꯥ ꯀꯩꯅꯣ? ꯑꯥꯗ ꯕꯜꯕ ꯃꯆꯥ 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 ꯃꯌꯥꯝ ꯊꯥꯜꯂꯤꯁꯦ ꯎꯕ꯭ꯔꯥ? ꯑꯥꯗ ꯕꯜꯕ꯫ ꯑꯥꯗ ꯕꯜꯕ ꯃꯆꯥ ꯃꯆꯥ ꯃꯌꯥꯝ ꯊꯥꯜꯂꯤꯁꯦ ꯑꯁꯤ ꯑꯩꯈꯣꯏ ꯌꯨꯝꯅꯦꯕꯀꯣ꯫ ꯑꯗꯣ ꯍꯧꯖꯤꯛ ꯁꯨꯝ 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 ꯈꯣꯡꯅ ꯂꯥꯛꯄꯗꯨꯅ ꯑꯩꯁꯦ ꯌꯨꯝ ꯇꯩꯅꯦ꯫ ꯂꯥꯛꯄꯗꯨꯅ ꯁꯤꯗ ꯂꯩꯔꯛ ꯃꯆꯥ ꯑꯃ ꯂꯩꯁꯦ, ꯁꯤꯗꯅꯦꯕ ꯑꯩꯅ ꯍꯧꯖꯤꯛ ꯂꯥꯜꯂꯒ ꯆꯠꯇꯣꯏꯁꯦꯀꯣ꯫ ꯑꯗꯨ ꯎꯠꯂꯛꯀꯦꯀꯣ ꯃꯌꯥꯝ꯫ ꯇꯣ ꯃꯌꯥꯝ, ꯑꯩꯈꯣꯏꯒꯤ ꯃꯅꯤꯄꯨꯔꯗ ꯍꯥꯏꯔꯒꯅ ꯂꯩꯔꯛ ꯐꯥꯎꯕꯨꯡꯒ ꯍꯥꯏꯕꯗꯣꯀꯣ, ꯑꯗꯨꯗꯅꯦꯕ, ꯁꯤꯗꯅꯦ꯫ ꯁꯤ ꯁꯤꯒꯨꯝꯕ ꯃꯆꯥ ꯃꯆꯥ ꯂꯩꯕꯁꯦ, ꯁꯤꯗꯤ ꯂꯩꯔꯗꯤ ꯐꯥꯎꯐꯝ ꯑꯃ ꯂꯩꯌꯦꯁꯦ ꯑꯩ ꯈꯪꯗꯣꯏꯅꯦꯕ꯫ ꯑꯗꯨꯅ ꯉꯁꯤꯅ ꯑꯃ, ꯍꯌꯦꯡ ꯑꯃ ꯆꯠꯇꯣꯏꯅꯦꯕ, ꯀꯔꯝꯕꯗꯅ ꯍꯦꯟꯅ ꯅꯛꯀꯦ ꯌꯦꯡꯅꯕꯀꯣ꯫ ꯑꯗꯨ ꯁꯤ ꯑꯍꯥꯟꯕ ꯂꯩꯔꯛ ꯑꯩꯒꯤ ꯐꯥꯎꯐꯝꯅꯦꯕ ꯁꯦ꯫ ꯁꯣꯝꯗꯒꯤ ꯁꯨꯝ ꯂꯥꯛꯑꯒ ꯁꯤꯒꯤ ꯂꯩꯔꯛꯁꯤꯗ ꯐꯥꯎꯔꯛꯀꯗꯣꯏꯅꯦꯕ꯫ ꯑꯩꯒꯤ ꯐꯥꯔꯁ ꯐꯥꯎꯐꯝ ꯁꯤꯗ ꯀꯣ꯫ ꯑꯗꯨ ꯃꯊꯪ ꯐꯥꯎꯐꯝ ꯌꯧꯔꯀꯥꯟꯗ ꯑꯃꯨꯛ ꯍꯥꯏꯔꯛꯀꯦꯀꯣ꯫ ꯁꯤꯒꯤ ꯐꯥꯎꯐꯝꯁꯦ ꯁꯤꯗ ꯊꯣꯛꯂꯛꯑꯅꯤ꯫ ꯁꯤꯗ ꯊꯣꯛꯂꯛꯑꯒ ꯑꯃꯨꯛ ꯁꯤ ꯂꯝꯕꯤꯁꯤꯗ ꯁꯨꯃꯥꯏꯅ ꯆꯠꯇꯣꯏꯅꯦꯕꯀꯣ꯫ ꯑꯗꯨꯒ ꯃꯊꯪ ꯐꯥꯎꯐꯝ ꯑꯃꯨꯛ ꯍꯥꯏꯔꯛꯀꯦꯕ꯫ ꯃꯌꯥꯝ, ꯑꯩꯅ ꯁꯨꯃꯥꯏꯅ ꯂꯩꯔꯛ ꯐꯥꯎꯔꯛꯏꯁꯦ ꯈꯪꯕ꯭ꯔꯥꯀꯣ? ꯍꯧꯖꯤꯛ ꯄꯨꯡ 6 ꯇꯥꯔꯦꯕ꯫ ꯑꯩ ꯗ꯭ꯌꯨꯇꯤ 7:30ꯗ ꯍꯜꯂꯛꯄ ꯌꯥꯎꯋꯦ꯫ ꯑꯗꯣ ꯀꯔꯤꯝ ꯀꯤꯗꯦ ꯍꯥꯏꯕꯒꯗꯤ ꯀꯩꯒꯤꯅꯣ ꯍꯥꯏꯕꯗ CCTV camera ꯉꯥꯛꯇꯅꯦꯕ ꯂꯝꯕꯤꯁꯦ꯫ ꯑꯗꯨꯅ ꯑꯩꯉꯣꯟꯗ ꯀꯩꯝꯇ ꯆꯤꯡꯅꯕ ꯌꯥꯎꯗꯦ꯫ ꯏꯊꯟꯇ ꯑꯗꯨꯝ ꯒꯝ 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 ꯂꯥꯛꯄ ꯉꯝꯕꯗꯣ ꯑꯗꯨꯅꯦꯕ꯫ ꯍꯥꯏꯗꯤ ꯌꯨꯝ ꯈꯨꯗꯤꯡꯒꯤ ꯑꯗꯨꯝ ꯃꯣꯏꯗꯤ CCTV ꯀꯦꯃꯦꯔꯥꯁꯦ ꯂꯣꯏ ꯊꯦꯠꯂꯦꯕꯀꯣ꯫ ꯑꯗꯨꯅ ꯀꯩꯝ, ꯇꯨ, ꯁꯤꯗ ꯊꯦꯠꯂꯤ ꯃꯌꯥꯝꯁꯦ ꯌꯦꯡꯉꯨ꯫ ꯂꯩꯔꯛ ꯈꯨꯂꯛ ꯂꯣꯏ ꯀꯦꯃꯦꯔꯥ ꯊꯦꯠꯂꯦ꯫ ꯑꯗꯨꯅ ꯑꯩ ꯀꯩꯝ ꯀꯤꯖꯗꯦꯕ꯫ ꯑꯗꯨꯅ ꯏꯁꯥ ꯏꯊꯟꯇ ꯐ꯭ꯔꯤꯗ ꯂꯥꯛꯄ ꯉꯝꯃꯤꯅꯦ꯫ ꯍꯧꯖꯤꯛ ꯁꯤꯗ ꯑꯃꯨꯛ ꯐꯥꯎꯔꯁꯤ ꯂꯥꯛꯑꯣ ꯃꯌꯥꯝ꯫ ꯁꯤꯁꯦ ꯑꯩꯒꯤ ꯅꯦꯛꯁ ꯐꯥꯎꯐꯝꯅꯤ꯫ ꯁꯤꯗ ꯑꯃꯨꯛ ꯐꯥꯎꯗꯣꯏꯅꯤꯀꯣ꯫ ꯁꯨꯝꯕ ꯂꯩꯔꯤꯈꯩ ꯐꯥꯎꯐꯝ ꯂꯩ ꯂꯩꯗꯣꯏꯅꯦ꯫ ꯑꯩ ꯑꯦꯛꯁꯄꯦꯔꯤꯃꯦꯟ ꯉꯥꯛꯇꯅꯦ ꯃꯌꯥꯝ꯫ ꯌꯦꯡꯉꯛꯀꯦ ꯃꯊꯪ ꯃꯊꯪ ꯌꯦꯡꯉꯨ꯫ ꯇꯨ ꯃꯌꯥꯝ, ꯁꯤꯗ ꯐꯥꯎꯗꯣꯛꯑꯒ ꯅꯦꯛꯁ ꯂꯝꯕꯤ ꯑꯃꯨꯛ ꯇꯥꯔꯛꯇꯣꯏꯅꯤꯀꯣ꯫ ꯇꯨ ꯃꯌꯥꯝ, ꯑꯩꯈꯣꯏ ꯍꯣꯁꯄꯤꯇꯥꯜꯁꯦ ꯑꯥꯗ ꯁꯥꯏꯟ ꯕꯣꯔꯗ ꯑꯃ ꯊꯦꯠꯂꯤꯁꯤꯅꯦꯕꯀꯣ꯫ ꯐꯖꯅꯗꯤ ꯎꯔꯝꯃꯣꯏ꯫ ꯑꯗꯣ ꯑꯩꯒꯤ ꯐꯥꯎꯐꯝ ꯂꯝꯕꯤꯁꯦ, ꯑꯩꯈꯣꯏꯅ ꯍꯧꯖꯤꯛ ꯆꯠꯇꯣꯏ ꯁꯨꯄꯔ ꯃꯥꯔꯀꯦꯠꯁꯤꯅ ꯃꯅꯤꯡꯂꯣꯝ ꯆꯠꯈꯤꯗꯣꯏꯅꯦ꯫ ꯑꯗꯣ ꯑꯩꯅ ꯆꯠꯇꯣꯏ ꯂꯝꯕꯤꯁꯨ ꯆꯠꯄ ꯌꯥꯏꯕꯀꯣ꯫ ꯑꯗꯣ ꯃꯌꯥꯝꯗ ꯑꯩꯅ ꯑꯩꯒꯤ ꯐꯥꯎꯐꯝ ꯂꯝꯕꯤꯗꯣ ꯎꯍꯟꯅꯤꯡꯕꯒꯤꯅꯦꯕ ꯑꯩꯅ ꯁꯤ ꯂꯝꯕꯤꯗ ꯂꯥꯛꯏꯁꯦ ꯍꯧꯖꯤꯛꯀꯣ꯫ ꯎꯠꯀꯦ ꯌꯦꯡꯉꯣ ꯁꯤꯗ꯫ ꯁꯤꯗ ꯂꯩꯔꯛ ꯑꯃ ꯊꯣꯛꯂꯛꯑꯦ꯫ ꯂꯩꯔꯛ ꯑꯃꯃꯨꯛ ꯆꯠꯇꯣꯏꯅꯦꯕ꯫ ꯃꯌꯥꯝꯒ ꯋꯥꯔꯤ ꯁꯥꯟꯅ ꯁꯥꯟꯅ ꯁꯨꯃꯥꯏꯅ ꯆꯠꯂꯗꯤ ꯈꯔ ꯅꯛꯑꯦꯕ ꯈꯪꯕ꯭ꯔꯥ? ꯏꯊꯟꯇ ꯆꯠꯂꯗꯤꯅꯦ ꯌꯧꯕ ꯅꯥꯏꯗꯦꯕ ꯈꯪꯉꯕ? ꯑꯩꯗꯤ ꯑꯩꯈꯣꯏ ꯌꯨꯇ꯭ꯌꯨꯕꯀ ꯊꯥꯔꯒ ꯋꯥꯔꯤꯒ ꯇꯥ ꯇꯥꯔ ꯚꯤꯗꯤꯑꯣꯒ ꯌꯦꯡꯕ ꯂꯥꯛꯄꯁꯨ ꯌꯥꯎꯋꯦ, ꯐꯣꯟ ꯇꯧꯔ ꯂꯥꯛꯄꯁꯨ ꯌꯥꯎꯋꯦ꯫ ꯅꯠꯇ꯭ꯔꯗꯤ ꯏꯊꯟ ꯆꯠꯂꯗꯤꯅꯦ ꯈꯪꯕ꯭ꯔꯥ? ꯌꯧꯗꯦꯕ꯫ ꯑꯗꯒꯤ ꯃꯩ ꯉꯥꯟꯗꯕ ꯅꯠꯇꯦꯕ ꯁꯤꯒꯤ ꯂꯝꯕꯤꯁꯦ꯫ ꯁꯤꯗ ꯑꯃꯨꯛ ꯐꯥꯎꯗꯣꯏꯅꯤꯀꯣ ꯃꯌꯥꯝ꯫ ꯃꯩ ꯉꯥꯟꯗꯕ ꯅꯠꯇꯦꯕ ꯁꯤꯁꯦ, ꯃꯣꯏꯒꯤꯗꯤ ꯁꯦꯟꯁꯔ ꯄꯥꯜꯂꯦꯕ꯫ ꯃꯤ ꯆꯠꯂꯒꯗꯤ ꯃꯩ ꯉꯥꯜꯂꯛꯄ, ꯃꯤ ꯆꯠꯇ꯭ꯔꯒꯅ ꯃꯩ ꯃꯝꯕ꯫ ꯑꯗꯨꯅꯦꯕ ꯇꯧꯔꯤꯁꯦ꯫ ꯁꯤ ꯂꯩꯔꯛꯁꯤꯗ ꯑꯃꯨꯛ ꯐꯥꯎꯔꯛꯀꯗꯣꯏꯅꯤ꯫ ꯇꯨ ꯃꯩ ꯉꯥꯜꯂꯛꯏꯁꯦ ꯎꯕ꯭ꯔꯥ ꯁꯤ ꯃꯌꯥꯝ? ꯃꯤ ꯂꯥꯛꯄꯒꯤ ꯁꯦꯟꯁꯔ ꯉꯥꯛꯇꯅꯦꯕ꯫ ꯁꯨꯃꯥꯏꯅ ꯆꯠꯂꯅꯤ꯫ ꯇꯨ ꯃꯌꯥꯝ, ꯑꯩ ꯑꯍꯥꯟꯕꯗꯗꯤ ꯁꯤꯗ ꯐꯥꯎꯔꯝꯃꯤꯀꯣ꯫ ꯁꯤꯗ ꯐꯥꯎꯔꯝꯃꯦ, ꯌꯥꯝ ꯐꯅ ꯀꯨꯏꯅ ꯁꯤꯗ ꯐꯥꯎꯔꯝꯃꯦ꯫ ꯑꯗꯣ ꯁꯤꯅ ꯑꯃꯨꯛ ꯈꯤꯇꯪ ꯁꯥꯡꯗꯣꯛꯄ ꯃꯥꯜꯂꯦꯅ ꯍꯧꯖꯤꯛ ꯑꯅꯛꯄ ꯂꯝꯕꯤ ꯑꯃꯗ ꯑꯃꯨꯛ ꯐꯥꯎꯗꯣꯏꯅꯦ꯫ ꯃꯌꯥꯝ, ꯑꯩꯅ ꯆꯠꯂꯤ ꯂꯝꯕꯤꯁꯤꯗꯤꯀꯣ, ꯃꯤꯒꯤ ꯒꯦꯠꯀꯁꯦ ꯂꯥꯜꯂ ꯂꯥꯜꯂ ꯐꯥꯎꯗꯣꯏꯅꯦꯕ, ꯁꯤꯗ ꯑꯃꯨꯛ ꯐꯥꯎꯗꯣꯏꯅꯦꯕꯀꯣ꯫ ꯑꯗꯨꯕꯨ ꯁꯨꯝ ꯆꯠꯄ ꯍꯦꯜꯂꯛꯄꯒꯤ ꯀꯔꯝꯕꯅ ꯅꯛꯁꯜꯂꯤꯅ ꯈꯪꯉꯛꯄꯗꯣ, ꯑꯗꯨꯗꯨꯒꯤꯅꯦꯕ ꯑꯩꯅ ꯆꯠꯂꯤꯁꯦ꯫ ꯑꯁꯦꯡꯕ ꯂꯝꯕꯤ ꯆꯠꯀꯗꯕꯅꯦꯕ꯫ ꯑꯗꯣ ꯑꯩꯅ ꯐꯥꯎꯐꯝ ꯑꯃ ꯂꯩꯔꯦ꯫ ꯃꯤꯒꯤ ꯒꯂꯤ ꯒꯂꯤ ꯌꯦꯅꯈꯥ ꯂꯨꯈꯥꯅ ꯑꯩꯅ ꯐꯥꯎꯔ ꯐꯥꯎꯔ ꯆꯠꯂꯤꯁꯦꯀꯣ꯫ ꯐꯥꯎꯐꯝ ꯑꯃ ꯂꯩꯔꯦ, ꯁꯤ ꯐꯥꯎꯐꯝꯁꯦ ꯉꯁꯤ ꯑꯝꯇ ꯇ꯭ꯔꯥꯏ ꯇꯧꯒꯦ, ꯁꯤꯅ ꯈꯔ ꯅꯛꯁꯟꯕ꯭ꯔꯥ ꯌꯦꯡꯒꯦ, ꯑꯗꯨꯝꯕ ꯌꯦꯡꯅꯤꯡꯕꯗꯣ ꯑꯗꯨꯒꯤꯅꯦꯕ꯫ ꯃꯌꯥꯝ ꯌꯦꯡꯉꯣ, ꯃꯌꯥꯝ, ꯁꯤ ꯃꯌꯥꯝꯁꯤꯅ ꯑꯩꯅ ꯐꯥꯎꯔ ꯐꯥꯎꯔ ꯅꯨꯡꯇꯤꯒꯤ ꯆꯠꯂꯤꯁꯦ꯫ ꯑꯗꯣ ꯀꯪꯕ ꯅꯥꯏꯗ꯭ꯔꯕꯅꯤꯀꯣ꯫ ꯑꯗꯣ ꯍꯧꯖꯤꯛ ꯑꯃꯨꯛ ꯎꯠꯂꯒꯦ꯫ ꯍꯧꯖꯤꯛꯀꯤ ꯐꯥꯎꯐꯝꯗꯨꯗꯒꯤ ꯁꯨꯃꯥꯏꯅ ꯑꯃꯨꯛ ꯊꯣꯛꯂꯛꯑꯦꯀꯣ꯫ ꯑꯁꯣꯝꯗ ꯆꯠꯈ꯭ꯔꯁꯨ ꯌꯥꯏ, ꯑꯁꯣꯝꯒꯤ ꯂꯝꯕꯤꯁꯤꯗ꯫ ꯑꯗꯨꯕꯨ ꯀꯔꯝꯕꯅ ꯍꯦꯟꯅ ꯅꯛꯀꯦꯅ ꯑꯩꯗꯤ ꯑꯦꯛꯁꯄꯦꯔꯤꯃꯦꯟ ꯇꯧꯅꯤꯡꯕꯅꯤꯅ ꯄꯪꯐꯥꯎꯗ ꯐꯥꯎꯔꯒ ꯆꯠꯂꯦ꯫ ꯍꯧꯖꯤꯛꯁꯤꯗ ꯑꯃꯨꯛ ꯐꯥꯎꯗꯣꯔꯛꯑꯅꯤ꯫ ꯑꯩꯒꯤ ꯋꯥꯈꯜꯅꯔ ꯈꯪꯗꯦ, ꯁꯤꯁꯤꯅ ꯈꯤꯇꯪ ꯅꯛꯄꯗꯤ ꯃꯥꯜꯂꯦꯕꯀꯣ꯫ ꯑꯩꯅ ꯍꯧꯖꯤꯛ ꯂꯦꯇꯦꯁꯇ ꯁꯤꯖꯤꯟꯅꯔꯤꯕ ꯑꯩꯒꯤ ꯄꯥꯠꯋꯦꯅꯦ ꯁꯤ꯫ ꯁꯤꯗ ꯐꯥꯎꯔꯒꯅꯦ ꯑꯩꯅ ꯍꯧꯖꯤꯛ ꯆꯠꯈꯥꯏꯔꯤꯕꯁꯦ꯫ ꯑꯩꯈꯣꯏ ꯑꯃꯨꯛ ꯌꯦꯡꯕꯤꯌꯨ꯫ ꯏꯁ ꯍꯥꯏꯒꯗꯧꯔꯦ꯫ ꯃꯝꯃꯦ꯫ ꯃꯝꯃꯦ꯫ ꯀꯩꯅꯣ ꯇꯧꯕ꯫ ꯃꯦꯟ ꯔꯣꯗ ꯅꯠꯇꯕꯅꯤꯅ꯫ ꯃꯦꯟ ꯔꯣꯗ ꯅꯠꯇꯕ꯫ ꯃꯤꯒꯤ ꯁꯨꯃꯥꯡ ꯁꯂꯣꯡ ꯐꯥꯎꯔ ꯐꯥꯎꯔ ꯆꯠꯄ꯫ ꯆꯠꯂꯤꯅꯦ ꯗ꯭ꯌꯨꯇꯤ ꯆꯠꯄꯗ꯫ ꯑꯌꯥꯝꯕ꯫ ꯁꯨꯝ ꯅꯨꯡꯇꯤꯒꯤ ꯆꯠꯄꯗ ꯃꯌꯥꯝ ꯁꯤꯒꯤ ꯌꯨꯝꯁꯦꯀꯣ, ꯌꯥꯝꯅ ꯐꯖꯕ ꯅꯠꯇꯦꯗ, ꯁꯨꯝ ꯃꯥꯒꯤ ꯈꯨꯠꯁꯥ ꯂꯥꯛꯁꯥ, ꯃꯥꯒꯤ ꯗꯤꯖꯥꯏꯟ, ꯑꯗꯒꯤ ꯍꯩ ꯔꯥ ꯂꯩ ꯅꯨꯡꯒ ꯊꯥꯏꯁꯦ ꯌꯥꯝ ꯐꯖꯩꯌꯦꯕ, ꯈꯪꯕ꯭ꯔꯥ, ꯁꯤ ꯌꯨꯝꯁꯦ꯫ ꯑꯩꯅ ꯁꯨꯝ ꯌꯦꯡꯖꯕ ꯋꯥꯅꯤꯀꯣ꯫ ꯑꯗꯒꯤ ꯌꯥꯔꯦ꯫ ꯀꯔꯝ ꯁꯥꯏꯠ ꯆꯠꯇꯣꯏꯅꯣ? ꯇꯨ, ꯑꯩꯈꯣꯏ ꯍꯣꯁꯄꯤꯇꯥꯜ ꯑꯥꯗ, ꯑꯩꯈꯣꯏ ꯍꯣꯁꯄꯤꯇꯥꯜ ꯑꯥꯗ ꯎꯕ꯭ꯔꯥ? ꯁꯥꯏꯟ ꯑꯃ ꯂꯩꯖꯦ, ꯁꯤꯗ ꯁꯣꯝꯗ ꯑꯃꯨꯛ ꯐꯥꯎꯗꯣꯏꯅꯦ ꯂꯥꯎ꯫ ꯁꯤꯗ ꯑꯃꯨꯛ ꯐꯥꯎꯗꯣꯏꯅꯦ꯫ ꯑꯂꯤꯂꯤꯁꯦ ꯃꯅꯤꯡꯗꯅꯦ, ꯑꯗꯣ ꯑꯩ ꯍꯣꯁꯄꯤꯇꯥꯜꯒꯤ ꯂꯝꯕꯤ ꯍꯥꯟꯅ ꯎꯠꯈꯤꯒꯦꯕ꯫ ꯂꯥ꯫ ꯑꯩꯒꯤ ꯂꯝꯕꯤ ꯇꯥꯛꯄꯩꯅꯦꯕ꯫ ꯁꯥꯏꯀꯜ ꯑꯃꯨꯛ ꯊꯧꯅꯤ, ꯑꯇꯩ ꯑꯃꯨꯛ ꯊꯧꯅꯤꯡꯗ꯭ꯔꯁꯨ꯫ ꯃꯌꯥꯝꯁꯤꯗ ꯐꯥꯎꯐꯝ ꯑꯃꯨꯛ ꯂꯩꯔꯦꯀꯣ꯫ ꯁꯤ ꯂꯩꯕꯥꯛ ꯀꯨꯟꯗꯣ ꯍꯥꯏꯕ ꯅꯠꯇ꯭ꯔꯥ? ꯂꯩꯕꯥꯛ ꯀꯨꯟꯗꯣꯒ ꯌꯥꯝꯅ ꯍꯧꯕ ꯅꯠꯇ꯭ꯔꯥ ꯁꯤꯗ? ꯁꯤꯗ ꯑꯃꯨꯛ ꯐꯥꯎꯔꯒ ꯆꯠꯇꯣꯏꯅꯦ ꯃꯌꯥꯝ꯫ ꯑꯁꯣꯝ ꯆꯠꯈ꯭ꯔꯁꯨ ꯌꯥꯏꯀꯣ ꯃꯌꯥꯝ꯫ ꯑꯗꯣ ꯑꯩ ꯁꯤꯗ ꯑꯃꯨꯛ ꯐꯥꯎꯗꯣꯏꯅꯦꯕ ꯑꯩꯒꯤ ꯍꯣꯁꯄꯤꯇꯥꯜ꯫ Come on here. ꯐꯥꯎꯗꯣꯏꯅꯦ꯫ ꯑꯗꯣ ꯑꯩꯈꯣꯏ ꯍꯣꯁꯄꯤꯇꯥꯜ ꯌꯧꯗꯣꯔꯦ꯫ ꯑꯗ ꯍꯦꯂꯤꯁꯨ ꯌꯧꯗꯣꯏꯅꯦ, ꯂꯥꯛꯑꯣ ꯑꯗꯨꯒ꯫ ꯑꯂꯦꯂꯤꯅ ꯑꯁꯣꯝꯗ ꯑꯃꯨꯛ ꯍꯥꯏꯒꯠꯂ꯫ ꯍꯥꯏꯒꯠꯂ ꯃꯅꯤꯡꯗ ꯆꯠꯇꯣꯏꯅꯤ ꯀꯩꯅꯣ꯫ ꯐꯖꯕꯅꯦ ꯇꯨ ꯃꯌꯥꯝ꯫ ꯀꯅꯥꯅꯣ ꯑꯩꯉꯣꯟꯗ ꯐꯣꯟ ꯇꯧꯔꯛꯏꯁꯦ? ꯁꯤꯗ ꯑꯃꯨꯛ ꯐꯥꯎꯗꯣꯏꯅꯤꯀꯣ, ꯑꯗꯨꯒ ꯍꯣꯁꯄꯤꯇꯥꯜ ꯌꯧꯔꯅꯤ ꯐꯥꯏꯅꯦꯜꯂꯤ꯫ ꯇꯨ ꯃꯌꯥꯝ, ꯁꯤꯅ ꯑꯔꯣꯏꯕ ꯐꯥꯎꯐꯝꯅꯤ꯫ ꯑꯔꯣꯏꯕ ꯐꯥꯎꯐꯝ ꯁꯤ ꯂꯣꯏꯔꯒ ꯑꯩꯈꯣꯏ ꯅꯣꯏ ꯅꯅꯥꯎꯅ ꯗ꯭ꯌꯨꯇꯤ ꯆꯠꯄꯗꯀꯣ, ꯐꯥꯎꯔ ꯐꯥꯎꯔ ꯆꯠꯄꯒꯤ ꯁꯤ ꯂꯣꯏꯔꯒ ꯑꯩꯈꯣꯏ ꯍꯣꯁꯄꯤꯇꯥꯜ ꯌꯧꯔꯦ ꯃꯌꯥꯝ꯫ ꯁꯤꯗꯅꯤꯀꯣ ꯆꯠꯇꯣꯏꯁꯦ꯫ ꯃꯣꯏꯒꯤ ꯀꯩꯅꯣ ꯇꯨ꯫ ꯌꯧꯔꯦ꯫ ꯁꯤ ꯌꯧꯔꯦ꯫ ꯑꯗꯣ ꯑꯩꯈꯣꯏ ꯍꯧꯖꯤꯛ, ꯍꯥꯎ, ꯑꯩꯈꯣꯏ ꯍꯧꯖꯤꯛ ꯃꯅꯤꯡꯗ ꯍꯥꯏꯊꯔꯒꯦ ꯑꯂꯦꯂꯤ ꯆꯠꯅꯕ꯫ ꯑꯩꯈꯣꯏ ꯃꯥꯔꯀꯦꯠ ꯃꯆꯥ ꯑꯃ꯫ ꯃꯃꯥ ꯑꯣꯐꯤꯁ ꯀꯗꯥꯏ? ꯇꯨ ꯉꯥꯏꯈꯣꯁꯦ, ꯒꯥꯔꯤ ꯑꯃ ꯂꯥꯛꯑꯦ꯫ ꯃꯃꯥ ꯑꯣꯐꯤꯁ ꯀꯗꯥꯏ? ꯃꯃꯥ, ꯗꯤꯔꯥ, ꯃꯃꯥ ꯑꯣꯐꯤꯁ ꯈꯨ ꯊꯤꯜꯂꯣ, ꯃꯃꯥ ꯑꯣꯐꯤꯁ ꯈꯨ ꯊꯤꯜꯂꯣ, ꯀꯗꯥꯏꯅꯣ ꯃꯃꯥ ꯑꯣꯐꯤꯁ? ꯃꯃꯥ ꯑꯣꯐꯤꯁ꯫ ꯍꯔꯥꯎꯕ꯭ꯔꯥ? ꯈꯨꯕꯥꯛ ꯈꯨꯔꯣ, ꯃꯃꯥ ꯑꯣꯐꯤꯁꯇ ꯈꯨꯕꯥꯛ ꯈꯨꯔꯣ꯫ ꯈꯨꯕꯥꯛ ꯈꯨꯔꯣ, ꯈꯨꯕꯥꯛ ꯈꯨꯔꯝꯃꯣ꯫ ꯌꯥꯏ, ꯌꯥꯏ, ꯌꯥꯏ꯫ ꯇꯨ ꯃꯌꯥꯝ, ꯁꯤꯗꯅꯤꯀꯣ ꯃꯦꯟ ꯔꯣꯗꯁꯦ꯫ ꯑꯗꯣ ꯁꯤꯗ ꯂꯩꯔꯦ ꯑꯩꯈꯣꯏꯒꯤ ꯍꯣꯁꯄꯤꯇꯥꯜ, ꯑꯗꯒꯤ ꯁꯤꯗ ꯁꯨꯃꯥꯏꯅ ꯆꯪꯉꯛꯑꯒ ꯑꯜ ꯍꯦꯂꯤ ꯆꯠꯄꯗꯣ ꯑꯗꯨꯁꯨ ꯌꯥꯔꯦ꯫ ꯁꯤ ꯂꯝꯕꯤꯁꯤꯗꯩ ꯄꯨꯔꯒꯦ꯫ ꯁ꯭ꯋꯥꯏꯗ ꯁ꯭ꯀꯨꯜ ꯃꯌꯥꯝ ꯂꯩꯌꯦꯕꯀꯣ꯫ ꯈꯤꯇꯪ ꯑꯥꯎꯠꯁꯀꯔꯠ ꯑꯣꯐ the ꯁꯤꯇꯤꯗꯤ ꯑꯣꯏꯔꯦ꯫ ꯀꯩꯅꯣ ꯍꯥꯏꯕ ꯀꯥꯟꯗ, ꯍꯣꯁꯄꯤꯇꯥꯜꯁꯦ ꯌꯥꯝ ꯃꯔꯥꯡ ꯀꯥꯏꯅ ꯁꯥꯕ ꯌꯥꯅꯕ, ꯑꯗꯒꯤ ꯁ꯭ꯀꯨꯜꯁꯨ ꯃꯌꯥꯝ ꯂꯩꯔꯦꯀꯣ꯫ ꯑꯗꯣ ꯁꯨꯝ ꯂꯩꯔ ꯂꯩꯔꯒ ꯅꯨꯡꯉꯥꯏꯔꯛꯑꯦ꯫ ꯑꯩꯈꯣꯏ ꯍꯥꯟꯅ ꯁꯤꯇꯤꯗ ꯂꯩꯔꯝꯃꯦ꯫ ꯑꯗꯨꯒꯤ ꯅꯨꯡꯉꯥꯏꯕꯅ ꯃꯈꯜ ꯑꯃꯅꯤ, ꯑꯗꯒꯤ ꯁ꯭ꯋꯥꯏꯒꯤ ꯅꯨꯡꯉꯥꯏꯕꯅ ꯃꯈꯜ ꯑꯃꯅꯤ꯫ ꯃꯃꯥꯗꯒꯤ ꯔꯥꯏ ꯑꯝꯇ ꯇꯥꯃꯤꯟꯅꯁꯤ꯫ ꯑꯩꯅ ꯅꯨꯡꯇꯤꯒꯤ ꯍꯣꯁꯄꯤꯇꯥꯜ ꯆꯠꯂꯤꯁꯦ ꯅꯛꯄ꯭ꯔꯥ ꯂꯥꯞꯄ꯭ꯔꯥ ꯀꯃꯥꯏꯅ ꯇꯧꯒꯦ ꯍꯥꯏꯕꯗꯨ꯫ ꯑꯩꯅ ꯍꯥꯟꯅꯗꯒꯤ ꯑꯗꯨꯝ ꯈꯔꯕꯨꯗꯤ ꯈꯣꯡꯅ ꯆꯠꯄꯗꯕꯨꯗꯤ ꯈꯤꯇꯪ ꯀꯩꯅꯣ ꯇꯧꯋꯦꯅ ꯑꯗꯨꯝ ꯈꯪꯉꯤꯗ꯫ ꯑꯗꯣ ꯃꯥ ꯃꯁꯥꯗꯣ ꯑꯗꯨꯝ ꯍꯛꯆꯥꯡ ꯁꯥꯖꯦꯜ ꯑꯣꯏꯅ ꯋꯥꯛꯀꯤꯡ ꯆꯠꯄ ꯑꯣꯏꯔꯕ ꯑꯗꯨꯝ ꯀꯩꯅꯣ ꯇꯧꯋꯦ꯫ ꯑꯗꯣ ꯃꯥ ꯋꯥꯔꯒꯗꯤ ꯑꯗꯨꯝ ꯇꯥꯟꯖꯥ ꯌꯦꯡꯉꯒ ꯏꯆꯥꯅꯨꯄꯥꯒ ꯑꯗꯣ ꯇꯥꯏꯃꯤꯡ ꯆꯥꯟꯅꯔꯒꯅ ꯑꯗꯨꯝ ꯍꯜꯂꯛꯄ, ꯑꯗꯒꯤꯗꯤ ꯃꯥꯅ ꯍꯥꯟꯅ ꯍꯜꯂꯛꯑꯒꯁꯨ ꯍꯦꯛ ꯋꯥꯔꯦ ꯍꯥꯏꯔꯒꯗꯤ ꯍꯦꯛ ꯂꯧꯕ ꯆꯠꯄ꯫ ꯑꯗꯨ ꯀꯩꯅꯣ ꯇꯧꯋꯦꯕ ꯃꯌꯥꯝ, ꯑꯩꯒꯤ ꯌꯥꯝ ꯅꯨꯡꯉꯥꯏꯕ ꯑꯃꯅ ꯑꯩꯒꯤ ꯗ꯭ꯌꯨꯇꯤ ꯃꯇꯝꯁꯦ ꯄꯨꯡ 12 ꯑꯣꯏꯕꯅꯤꯅ ꯑꯌꯨꯛꯇꯁꯨ ꯄꯨꯡ 6:30 ꯑꯗꯥꯏꯗ ꯆꯠꯂꯅꯤꯀꯣ, ꯅꯨꯡꯗꯥꯡ ꯍꯜꯂꯛꯄꯅ 7:30 ꯑꯗꯥꯏ ꯆꯠꯂꯅꯤꯀꯣ꯫ ꯉꯟꯅ ꯆꯠꯄꯗꯣ꯫ ꯑꯗꯨꯅ ꯅꯨꯡꯁꯥ ꯊꯣꯛꯂꯛꯇ꯭ꯔꯤꯀꯥꯟ ꯗ꯭ꯌꯨꯇꯤ ꯆꯠꯂꯦ, ꯅꯨꯡꯁꯥ ꯆꯪꯈ꯭ꯔꯀꯥꯟꯗ ꯗ꯭ꯌꯨꯇꯤ ꯍꯜꯂꯛꯑꯦ꯫ ꯑꯗꯨꯗꯨꯅ ꯁꯥꯕꯨꯗꯤ ꯁꯥꯏꯀꯣ, ꯑꯗꯨꯒ ꯅꯨꯡꯁꯥꯒꯤ ꯃꯩꯁꯥ ꯍꯥꯏꯕ ꯑꯃꯒ ꯃꯁꯥꯒꯤ ꯁꯥꯖꯕꯗꯨꯒꯗꯤ ꯈꯔꯗꯤ ꯈꯦꯠꯅꯩꯗꯅ꯫ ꯁꯥꯕ ꯄ꯭ꯂꯁ ꯅꯨꯡꯁꯥ ꯁꯥꯕ ꯃꯇꯝꯗ ꯑꯩ ꯀꯃꯥꯏꯅ ꯈꯣꯡ ꯆꯠꯄ ꯉꯝꯅꯤ? ꯑꯗꯨꯅ ꯁꯤꯒꯤ ꯃꯇꯝꯁꯤꯒꯤ ꯅꯨꯡꯉꯥꯏꯕ ꯑꯃꯅꯦꯕ ꯈꯣꯡ ꯆꯠꯄꯁꯦ꯫ ꯑꯗꯨ ꯅꯠꯇ꯭ꯔꯗꯤ ꯑꯁ ꯀꯥꯏꯗꯒꯤ ꯄꯨꯡ 3ꯗꯒ ꯈꯣꯡ ꯍꯜꯂꯛꯑꯣ ꯍꯥꯏꯕꯗꯤ ꯉꯝꯃꯣꯏꯗꯅꯀꯣ꯫ ꯅꯣꯏ ꯇꯥꯃꯣꯒꯤꯅ ꯅꯨꯃꯤꯠ ꯅꯨꯡꯁꯥ ꯌꯛ ꯂꯥꯎꯔꯤꯉꯩꯗ ꯍꯜꯂꯛꯄ꯫ ꯑꯩꯁꯨ ꯒꯥꯔꯤ ꯊꯧꯕꯁꯦ ꯇꯝꯃꯣ ꯇꯝꯃꯣ ꯍꯥꯏꯔꯒꯅꯦ, ꯇꯝꯃꯣ ꯇꯝꯃꯣ ꯍꯥꯏꯔꯒ ꯑꯗꯨꯝ ꯀꯩ ꯍꯥꯏꯗꯣꯏꯅꯣ? ꯃꯃꯥ꯫ ꯍꯥꯎ꯫ ꯃꯃꯥ꯫ ꯑꯗꯣ ꯃꯌꯥꯝ, ꯑꯩꯈꯣꯏꯅ ꯂꯥꯛꯏꯁꯤꯅꯅꯦ ꯁꯤꯗ ꯖꯨꯝ ꯑꯝꯇ ꯇꯧꯒꯦ꯫ ꯑꯜ ꯍꯦꯂꯤ ꯁꯨꯄꯔ ꯃꯥꯔꯀꯦꯠ ꯑꯁꯤꯗ꯫ ꯑꯩꯈꯣꯏꯅ ꯀꯩꯅꯣ ꯇꯧꯕꯅꯤꯗ, ꯀꯣꯏꯊꯣꯛꯑ ꯂꯥꯛꯄꯩ ꯂꯥꯞꯄ ꯃꯥꯟꯕ ꯋꯥꯅꯤ, ꯌꯥꯝꯅ ꯂꯥꯞꯄ ꯅꯠꯇꯦ꯫ ꯌꯧꯔꯦ꯫ ꯑꯩꯈꯣꯏ ꯁꯤꯗꯅꯦ ꯑꯩꯈꯣꯏ ꯂꯥꯛꯏꯁꯦ꯫ ꯃꯥꯔꯠ ꯃꯆꯥꯅꯤꯗ꯫ ꯑꯩꯈꯣꯏ ꯁꯤꯗꯩ ꯈꯣꯡꯅ ꯑꯗꯨꯝ ꯆꯠꯂꯒ ꯃꯥꯅ ꯃꯥꯏ ꯐꯥꯎꯐꯝ ꯇꯥꯛꯅꯤꯡꯃꯟꯈꯤꯗꯅ ꯑꯁꯣꯝꯗ ꯀꯣꯏꯅ ꯆꯠꯂꯨ꯫ ꯂꯥꯛꯀꯗꯕꯅꯦꯕꯀꯣ꯫ ꯁꯣꯝꯗꯩ ꯁꯤꯗ ꯂꯥꯛꯀꯗꯕꯅꯦꯕ꯫ ꯁꯤꯗꯅꯦ ꯑꯩꯈꯣꯏ ꯂꯥꯛꯏꯁꯦ꯫ ꯌꯦꯡꯉꯁꯤ ꯀꯩꯀꯩ ꯌꯥꯎꯒꯦꯅ꯫ ꯄꯤꯛꯇ꯭ꯔꯨꯅꯤꯗ, ꯌꯨꯝꯂꯛꯇ ꯂꯩꯕ꯫ ꯄꯤꯛꯄꯨꯗꯤ ꯑꯗꯨꯝ ꯆꯥꯎꯕꯅꯤ꯫ ꯑꯗꯨꯝ ꯆꯥꯎꯔꯤꯅꯤ꯫ ꯑꯗꯨꯁꯨ ꯑꯇꯩꯒ ꯌꯦꯡꯅꯔꯗꯤ ꯄꯤꯛꯏꯗꯅ꯫ ꯆꯪꯉꯒꯦ꯫ ꯃꯁꯨꯁꯦ ꯋꯥꯔꯝꯗꯧ ꯃꯥꯜꯂꯦ꯫ ꯉꯁꯤꯅ ꯑꯍꯥꯟꯕꯅꯦ ꯁꯨꯃꯥꯏꯅ ꯃꯈꯣꯡꯅ ꯆꯠꯄꯁꯦ꯫ ꯑꯗꯣ ꯍꯨꯃꯥꯡꯒꯁꯨ ꯁꯧꯔꯤ ꯃꯔꯥꯏꯕꯛꯁꯦ꯫ ꯑꯩꯁꯦ꯫ ꯅꯪꯒꯤꯅꯦ, ꯉꯥ ꯌꯥꯎꯕ꯫ ꯉꯥ ꯌꯥꯎꯕ꯫ ꯂꯥꯛꯑꯣ, ꯃꯥꯃ, ꯇꯤꯂꯥꯄꯤꯌꯥꯗꯣ ꯌꯥꯎꯕ ꯍꯥꯟꯅ ꯌꯦꯡꯉꯨꯗꯣ, ꯑꯗꯨ ꯍꯥꯟꯅ ꯁꯦꯝꯍꯜꯂꯨꯔꯁꯦ꯫ ꯑꯗꯨ ꯁꯦꯝꯃꯤꯀꯥꯟꯗ ꯑꯇꯣꯞꯄ ꯄꯣꯠ ꯌꯦꯡꯅꯕ꯫ ꯂꯥꯛꯑꯣ꯫ ꯃꯣꯏꯒꯤ ꯔꯦꯗꯤꯃꯦꯗ ꯇꯟꯒ ꯌꯥꯝ ꯌꯥꯎꯔꯦ꯫ ꯔꯦꯗꯤꯃꯦꯗ ꯇꯟꯒ ꯌꯥꯝ ꯌꯥꯎꯔꯦ꯫ ꯍꯌꯦꯡ ꯕ꯭ꯔꯦꯛꯐꯥꯁꯇ ꯀꯩ ꯆꯥꯅꯤꯡꯕ? ꯕ꯭ꯔꯦꯗꯔ ꯇꯟꯔ ꯑꯃ ꯂꯧꯔꯛꯑꯣ ꯍꯌꯦꯡ ꯕ꯭ꯔꯦꯛꯐꯥꯁꯀꯤ꯫ ꯇꯤꯂꯥꯄꯤꯌꯥ ꯌꯥꯎꯔꯦ, ꯁꯦꯝꯍꯜꯂꯝꯁꯤꯔꯥ? ꯑꯧ, ꯁꯦꯝꯍꯜꯂꯁꯤ꯫ ꯑꯩꯈꯣꯏ ꯁꯤ ꯈꯔ ꯂꯧꯕꯁꯤ ꯌꯥꯎꯔꯝꯗ꯭ꯔꯦ ꯑꯗꯨ ꯇꯤꯂꯥꯄꯤꯌꯥ꯫ ꯂꯩꯕꯅ ꯑꯌꯥꯝꯕ ꯈꯜꯂꯒ ꯂꯥꯛꯄꯅꯤꯅ ꯄꯣꯠ ꯌꯥꯝ ꯂꯨꯝꯅ ꯄꯨꯕꯗꯣ꯫ ꯂꯧꯕꯕꯨꯗꯤ ꯂꯥꯛꯄꯤꯅꯤ ꯍꯥꯏꯌꯦ ꯏꯆꯥꯅꯨꯄꯥ꯫ ꯁꯤꯃꯒ, ꯑꯁꯤ ꯃꯀꯣꯛꯇꯩ ꯁꯤꯃꯒ ꯂꯧꯔꯒꯦ꯫ ꯃꯀꯣꯛꯇꯩꯁꯤꯒ ꯈꯔ ꯆꯥꯎꯕ ꯃꯥꯜꯂꯦ꯫ ꯍꯥ? ꯀꯔꯝꯕ? ꯀꯩꯅꯣꯗꯣ? ꯗꯣꯅꯠ꯫ ꯗꯣꯅꯠꯇꯨꯗꯤ ꯌꯥꯝ ꯆꯥꯕ ꯀꯩꯅꯣ ꯇꯧꯋꯦ꯫ ꯃꯥꯏ ꯕꯤꯁꯀꯨꯠ ꯃꯆꯥ ꯃꯆꯥ ꯗ꯭ꯔꯥꯏ ꯑꯃ ꯑꯗꯨꯗꯤ ꯃꯊꯛꯇ ꯂꯧꯁꯦꯕ, ꯑꯗꯨ ꯑꯗꯨ ꯌꯦꯡꯉꯣ, ꯗꯦꯠ ꯌꯦꯡꯉꯣ꯫ ꯃꯥ ꯗꯣꯅꯠꯁꯦ ꯇ꯭ꯔꯥꯏ ꯇꯧꯍꯟꯒꯦ꯫ ꯆꯥꯅꯤꯡꯕ꯭ꯔꯥ ꯁꯤꯁꯦ? ꯍꯥ? ꯆꯥꯅꯤꯡꯕ꯭ꯔꯥ? ꯑꯩꯅꯦ ꯉꯁꯤꯗꯤ ꯑꯆꯥꯄꯣꯠ ꯏꯜꯂꯤ꯫ ꯃꯨꯁꯣꯔꯤ ꯀꯣꯠꯀꯦ꯫ ꯀꯣꯠꯂꯣ꯫ ꯃꯨꯁꯣꯔꯤ ꯀꯣꯠꯀꯦ꯫ ꯃꯨꯁꯣꯔꯤ ꯀꯣꯠꯄ ꯅꯝꯕꯤꯔꯛꯀꯦ꯫ ꯃꯨꯁꯣꯔꯤ ꯀꯣꯠꯀꯦ꯫ ꯍꯋꯥꯏꯅ ꯁꯨꯃꯥꯏꯅ ꯃꯌꯥꯝ ꯚꯦꯔꯥꯏꯇꯤ ꯂꯩꯗꯣꯏꯅꯦꯕꯀꯣ ꯃꯌꯥꯝ꯫ ꯑꯗꯣ ꯑꯩꯈꯣꯏꯅ ꯀꯣꯠꯆꯔ, ꯑꯩꯈꯣꯏꯅ ꯄꯥꯝꯖꯕ ꯀ꯭ꯋꯥꯟꯇꯤꯇꯤꯗꯣ ꯀꯣꯠꯂꯒ ꯃꯣꯏꯅ ꯑꯣꯜꯂꯒ ꯄꯤꯔꯛꯑꯅꯤ꯫ ꯀꯣꯠꯂꯣ, ꯀꯣꯠꯂꯣ ꯍꯋꯥꯏ꯫ ꯑꯩꯈꯣꯏ ꯍꯋꯥꯏ ꯃꯨꯁꯣꯔꯤꯒ ꯇꯨꯔ ꯗꯥꯜꯒ ꯁ꯭ꯇꯣꯛꯇ ꯂꯩꯔꯗꯤ ꯌꯥꯔꯦ, ꯀꯩꯝ ꯏꯟꯖꯥꯡ ꯂꯩꯇ꯭ꯔꯀꯥꯟꯗꯀꯣ ꯁꯤꯁꯦ ꯊꯣꯡꯅꯕ꯫ ꯃꯨꯁꯣꯔꯤꯅ ꯍꯦꯜꯂꯦ ꯑꯩꯈꯣꯏꯅ ꯆꯥꯕꯁꯦ꯫ ꯏꯁꯨꯒꯤ ꯈꯔ ꯄꯥꯝꯖꯕ ꯍꯥꯏꯇꯥꯔꯦ꯫ ꯌꯥꯔꯅꯤ꯫ ꯌꯥꯔꯅꯤ, ꯌꯥꯔꯅꯤ꯫ ꯑꯁ, ꯁꯤ ꯉꯁꯤ ꯏꯟꯖꯥꯡꯕꯨꯗꯤ ꯌꯥꯝ ꯄꯪꯂꯩ ꯂꯩꯕ ꯅꯠꯇꯦꯗ, ꯑꯗꯣ ꯁꯦ ꯀꯩ ꯀꯩꯅꯣ ꯈꯔ ꯈꯔ ꯈꯜꯂꯦ ꯃꯃꯥꯅ ꯌꯦꯡꯒꯦ ꯇꯧꯔꯒ ꯁꯨꯝ ꯁꯨꯝ ꯏꯜꯂ ꯆꯠꯈ꯭ꯔꯦ ꯃꯥꯅ꯫ ꯌꯨꯝ ꯌꯧꯔꯒ ꯀꯩ ꯀꯩ ꯂꯩꯔꯛꯀꯦꯗꯣ ꯎꯠꯂꯛꯀꯦꯕꯀꯣ ꯃꯌꯥꯝ, ꯍꯥꯏꯐꯦꯠ ꯆꯥꯎꯔꯥꯛꯄ ꯑꯃꯀꯣ꯫ ꯌꯥꯝꯕꯨꯗꯤ ꯂꯩꯔꯛꯇꯦ, ꯑꯗꯨꯁꯨ ꯑꯗꯨꯝ ꯎꯠꯂꯛꯀꯦ꯫ ꯋꯥꯀꯤꯡ ꯂꯥꯛꯄꯅꯦ, ꯄꯣꯠꯁꯨ ꯌꯥꯝ ꯄꯨꯕ ꯉꯝꯃꯣꯏꯕ, ꯁ꯭ꯇ꯭ꯔꯣꯂꯔꯁꯨ ꯌꯥꯎꯔꯛꯇꯦꯕ ꯑꯉꯥꯡꯒꯤꯀꯣ, ꯌꯥꯝ ꯄꯨꯕ ꯉꯝꯃꯣꯏꯗꯕ ꯄꯣꯠꯁꯨ ꯌꯥꯎꯔꯛꯇꯦ꯫ ꯀꯠꯂꯝꯃꯣ ꯑꯗꯨꯗꯣ꯫ ꯏꯟꯖꯥꯡ ꯅꯥꯄꯤ ꯂꯩꯔꯛꯄꯗꯣ ꯁꯨꯃꯥꯏꯅ ꯕꯤꯜ ꯅꯞꯄꯛꯇꯣꯏꯅꯦꯕ, ꯃꯃꯜ ꯀꯌꯥ ꯇꯥꯔꯒꯦꯗꯣ ꯍꯣꯔꯦꯟ ꯕꯤꯂꯤꯡ ꯀꯥꯎꯟꯇꯔꯗ ꯄꯨꯂꯞ ꯇꯧꯅꯕꯀꯣ꯫ ꯑꯗꯣ ꯁꯨꯃꯥꯏꯅ ꯅꯝꯃꯛꯀꯗꯣꯏꯕ꯫ ꯂꯥꯛꯑꯣ, ꯂꯥꯛꯑꯣ꯫ ꯑꯩꯈꯣꯏ ꯃꯃꯥ ꯐꯖꯅ ꯍꯥꯡꯇꯣꯛꯍꯜꯂꯒꯦ, ꯀꯩ ꯀꯩ ꯄꯣꯠ ꯂꯩꯔꯛꯀꯦꯗꯣ꯫ ꯑꯗꯨ ꯈꯔꯗꯤ ꯂꯩꯔꯛꯑꯦ, ꯐꯖꯅ ꯍꯥꯡꯇꯣꯛꯍꯜꯂꯒꯦ꯫ ꯌꯥꯔꯦ, ꯑꯆꯥꯄꯣꯠ ꯈꯔ ꯂꯩꯔꯨꯒꯦ꯫ ꯁꯨꯃꯥꯏꯅ ꯃꯊꯛꯇꯒꯤ ꯃꯈꯥꯏ ꯚ꯭ꯌꯨ ꯑꯃꯨꯛ ꯌꯦꯡꯍꯟꯒꯦ ꯃꯌꯥꯝ꯫ ꯁꯤ ꯃꯈꯥꯏ ꯚ꯭ꯌꯨꯅꯦ ꯃꯊꯛꯇꯒꯤ꯫ ꯃꯊꯛꯇꯅ ꯑꯃꯨꯛ ꯁꯨꯃꯥꯏꯅ ꯍꯣꯜꯁꯦꯜꯒꯤ ꯇꯥꯏꯞꯇ ꯂꯩꯕ, ꯃꯊꯛꯇꯅ ꯑꯃꯨꯛ ꯁꯨꯃꯥꯏꯅ ꯍꯣꯜꯁꯦꯜꯒꯤ ꯇꯥꯏꯞꯇ ꯂꯩꯕ꯫ ꯑꯗꯣ ꯀꯩꯀꯩ ꯃꯥꯒꯤ ꯑꯆꯥꯄꯣꯠ ꯈꯔ ꯂꯧꯕꯤꯔꯒꯦ ꯃꯌꯥꯝ꯫ ꯌꯨꯔꯥꯇꯨ, ꯑꯁꯤ ꯌꯦꯡꯉꯣ, ꯁꯤꯗ, ꯑꯁꯤꯗ꯫ ꯂꯥ, ꯂꯥ, ꯄꯣꯠ ꯂꯩꯔꯁꯤ ꯂꯥ꯫ ꯂꯥ, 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 ꯌꯥꯏ, ꯂꯥ꯫ ꯂꯥ꯫ ꯃꯌꯥꯝꯁꯤꯗꯅꯦ ꯑꯆꯥꯄꯣꯠꯀꯤ ꯁꯦꯛꯁꯟꯅꯦ꯫ ꯗꯤꯋꯥꯒꯤ ꯑꯆꯥꯄꯣꯠ ꯈꯟꯕ ꯂꯥꯛꯄꯅꯦ꯫ ꯑꯆꯥꯄꯣꯠꯀꯤ ꯉꯥꯛꯇꯅꯤ, ꯑꯆꯥꯄꯣꯠ ꯉꯥꯛꯇꯅꯤ꯫ ꯄꯦꯛ, ꯄꯦꯛ, ꯄꯦꯛ ꯃꯌꯥꯝꯒꯤ꯫ ꯑꯆꯥꯄꯣꯠ, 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 ꯑꯆꯥꯄꯣꯠ꯫ ꯁꯤꯒꯤꯁꯤꯅꯦꯕ ꯃꯥꯅ ꯌꯥꯝ ꯄꯥꯝꯃꯤꯁꯦꯀꯣ, ꯁꯤꯒꯤ ꯑꯆꯥꯄꯣꯠꯁꯦ꯫ ꯁꯤꯁꯦ ꯃꯥ ꯆꯥꯒ ꯊꯛꯄ ꯌꯥꯝ ꯄꯥꯝꯃꯦꯕꯀꯣ꯫ ꯁꯤ ꯂꯧꯕꯤꯔꯒꯦ ꯃꯥꯒꯤ꯫ ꯂꯝ ꯌꯥꯝ ꯍꯦꯟꯕ꯭ꯔꯣ ꯗꯤꯋꯥꯁꯤꯕꯨ? ꯆꯠꯂꯣ, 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 ꯃꯃꯥꯡ ꯆꯠꯂꯣ꯫ ꯆꯠꯂꯣ, ꯃꯃꯥꯡꯗ ꯆꯠꯂꯣ꯫ ꯂꯥꯛꯑꯣ, ꯂꯥꯛꯑꯣ, ꯂꯥꯛꯑꯣ꯫ ꯂꯥꯛꯑꯣ꯫ ꯉꯁꯥꯏ ꯊꯣꯛꯂꯛꯄꯗꯣ ꯁꯤꯗ ꯊꯣꯛꯂꯛꯑꯒ ꯁꯨꯃꯥꯏꯅ ꯆꯠꯈꯤꯕꯅꯦꯕꯀꯣ꯫ ꯑꯗꯣ ꯑꯩꯈꯣꯏ ꯍꯧꯖꯤꯛ ꯍꯜꯂꯛꯀꯗꯣꯏꯁꯤꯅ ꯁꯨꯃꯥꯏꯅ ꯍꯟꯈꯤꯗꯣꯏꯅꯦꯕ꯫ ꯑꯗꯣ ꯎꯠꯂꯛꯀꯦ꯫ ꯉꯁꯥꯏꯗꯣ ꯈꯤꯇꯪ ꯀꯣꯏꯊꯣꯛꯑ ꯂꯥꯛꯄꯅꯦ ꯑꯩꯅ ꯃꯌꯥꯝꯗ ꯑꯩꯒꯤ ꯍꯣꯁꯄꯤꯇꯥꯜ ꯆꯠꯄꯒꯤ ꯂꯝꯕꯤ ꯇꯥꯛꯅꯤꯡꯕꯒꯤꯀꯣ꯫ ꯁꯤꯗ ꯂꯩꯁꯤꯅ ꯍꯦꯜꯊ ꯁꯦꯟꯇꯔꯅꯦꯕ꯫ ꯑꯩꯈꯣꯏꯒꯤ ꯂꯩꯀꯥꯏꯒꯤ, ꯃꯅꯤꯄꯨꯔꯗ ꯍꯥꯏꯔꯒꯅ PHC ꯀꯥꯏ ꯍꯥꯏꯗꯥꯏꯅꯦ? ꯂꯩꯀꯥꯏ ꯂꯩꯀꯥꯏꯅ ꯀꯣꯟꯕ PHCꯗꯣ ꯑꯩꯈꯣꯏ ꯁꯤꯗꯅ ꯍꯦꯜꯊ ꯁꯦꯟꯇꯔ꯫ ꯑꯩꯈꯣꯏ ꯂꯩꯀꯥꯏꯒꯤ ꯁꯤꯅ ꯀꯣꯜꯂꯤꯅꯦ꯫ ꯑꯗꯣ ꯑꯩꯈꯣꯏꯅ ꯀꯩꯅꯣꯝ ꯍꯦꯛ ꯊꯣꯛꯄꯗ ꯑꯩꯈꯣꯏ ꯁꯤꯒꯤ ꯍꯦꯜꯊ ꯁꯦꯟꯇꯔꯁꯤꯗ ꯂꯥꯛꯀꯗꯣꯏꯅꯦꯕ ꯃꯌꯥꯝ꯫ ꯁꯤꯗ ꯍꯥꯟꯅ ꯂꯥꯛꯀꯗꯣꯏꯅꯦꯕ꯫ ꯁꯣꯔꯤ, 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 ꯗꯤꯋꯥ, ꯁꯣꯔꯤ꯫ ꯌꯨꯝ ꯌꯧꯔꯛꯑꯦ꯫ ꯃꯃꯥ ꯁꯣ ꯀꯟꯅ ꯊꯤꯔꯤ ꯑꯩꯈꯣꯏ ꯒꯦꯠꯁꯨ ꯍꯥꯡꯗꯣꯛꯄꯒꯤ꯫ ꯃꯊꯛꯇ ꯀꯥꯈꯠꯂꯒ ꯑꯩꯈꯣꯏꯅ ꯂꯩꯔꯛꯄꯗꯣ ꯑꯃꯃꯝꯇ ꯑꯣꯏꯅ ꯃꯌꯥꯝꯗ ꯎꯠꯆꯔꯛꯑꯒꯦ꯫ ꯑꯟꯕꯣꯛꯁꯤꯡ ꯇꯧꯔꯛꯑꯣꯁꯦ꯫ ꯀꯩꯀꯩ ꯂꯩꯊꯔꯛꯑꯕ ꯌꯦꯡꯉꯒꯦ꯫ ꯁꯤꯅ ꯄ꯭ꯂꯥꯁꯇꯤꯛ ꯆꯥꯛ ꯆꯥꯕ ꯊꯥꯕꯒꯤ꯫ Thank you. ꯐꯛꯇ ꯆꯥꯔꯀꯥꯟꯗ ꯊꯥꯕꯗꯣ꯫ ꯑꯗꯣ ꯁꯤ ꯅꯄꯥꯛꯄꯤ꯫ ꯑꯧ, ꯅꯄꯥꯛꯄꯤ꯫ ꯑꯗꯩ ꯁꯤ ꯐꯗꯤꯒꯣꯝ꯫ ꯐꯗꯤꯒꯣꯝ꯫ ꯑꯗꯒꯤ ꯁꯤꯅ ꯅꯨꯡꯁꯤ ꯍꯤꯗꯥꯛ꯫ ꯅꯨꯡꯁꯤ ꯍꯤꯗꯥꯛ꯫ ꯈꯥꯃꯦꯟ ꯈꯔ ꯂꯩꯌꯦꯗꯅ꯫ ꯆꯦꯔꯪ ꯃꯅꯨꯡꯗ ꯌꯥꯎꯕ ꯃꯌꯦꯛ ꯁꯦꯡꯅꯗꯤ ꯈꯪꯗ꯭ꯔꯦꯕꯀꯣ ꯃꯌꯥꯝ꯫ ꯑꯗꯒꯤ ꯑꯗꯒꯤ ꯁꯤꯅ ꯍꯋꯥꯏ ꯃꯨꯁꯣꯔꯤ ꯂꯩꯕꯨꯗꯤ ꯂꯩ, ꯑꯗꯨ ꯑꯣꯏꯔꯁꯨ ꯍꯋꯥꯏ ꯃꯨꯁꯣꯔꯤꯁꯤꯅ ꯑꯉꯥꯡꯅ ꯄꯥꯝꯕ ꯍꯦꯜꯂꯦ꯫ ꯍꯋꯥꯏ ꯅꯨꯡꯁꯤ ꯍꯤꯗꯥꯛ꯫ ꯁꯤ ꯃꯣꯔꯣꯛꯇꯣ꯫ ꯑꯧ꯫ ꯅꯨꯡꯁꯤ ꯍꯤꯗꯥꯛ, ꯑꯗꯨꯃꯥꯏꯅ ꯎꯠꯂꯗꯤ ꯐꯖꯔꯦꯗꯅ꯫ ꯁꯤꯅ ꯐꯗꯤꯒꯣꯝ꯫ ꯑꯗꯨꯝ ꯁꯟꯗꯣꯛꯑ ꯊꯝꯕꯤꯔꯝꯃꯣꯅꯦ꯫ ꯍꯣꯔꯦꯟ꯫ ꯁꯤꯅ ꯐꯗꯤꯒꯣꯝ꯫ ꯊꯝꯅꯦꯜꯒꯤꯅꯦ ꯐꯣꯇꯣ ꯑꯃ ꯀꯥꯞꯍꯧꯅꯕ꯫ ꯗꯤꯔꯥ ꯈꯤꯇꯪ ꯍꯟꯗꯣꯛꯄꯤꯌꯨ, ꯄ꯭ꯂꯤꯖ꯫ ꯌꯦꯁ꯫ ꯐꯗꯤꯒꯣꯝ꯫ ꯄꯨꯗꯤꯅꯥ꯫ ꯑꯁ, ꯅꯨꯡꯁꯤꯌꯦ꯫ ꯍꯩꯅꯧ ꯃꯦꯠꯄ ꯆꯥꯅꯤꯡꯉꯦ꯫ ꯍꯩꯅꯧ ꯑꯁꯪꯕ ꯂꯩꯔꯤꯌꯦ꯫ ꯂꯩ꯫ ꯍꯌꯦꯡ ꯁꯦ, ꯇꯨ ꯅꯄꯥꯛꯄꯤꯁꯦ꯫ ꯁꯤ ꯑꯃꯇꯪ ꯌꯥꯎꯔꯝꯃꯦ, ꯅꯄꯥꯛꯄꯤꯁꯦ꯫ ꯑꯃꯇꯪ ꯌꯥꯎꯔꯝꯃꯦ꯫ ꯁꯤ ꯇꯤꯜꯍꯧꯁꯦ ꯃꯆꯥ ꯃꯆꯥꯁꯦ ꯁꯨꯝ ꯅꯨꯡꯉꯥꯏꯅꯤꯅ ꯂꯩꯔꯛꯄ ꯋꯥꯅꯤ, ꯇꯤꯜꯍꯧꯗꯤ ꯂꯩꯔꯤꯑꯕ꯫ ꯁꯨꯝ ꯆꯠꯂꯝꯅꯤ ꯀꯥꯏꯅ꯫ ꯁꯤꯅ ꯍꯣꯔꯦꯟ ꯀꯣꯠꯂ ꯆꯥꯁꯦꯅ ꯇꯤꯜꯍꯧ ꯑꯉꯧꯕꯗꯣ꯫ ꯇꯤꯜꯍꯧ ꯑꯉꯧꯕꯗꯣ ꯁꯂꯥꯠ ꯆꯥꯕ ꯍꯥꯎꯋꯤꯗꯅꯀꯣ꯫ ꯁꯂꯥꯠ ꯇꯤꯜꯍꯧ꯫ ꯁꯂꯥꯠꯀꯤ ꯇꯤꯜꯍꯧꯁꯤ ꯑꯃ ꯂꯩꯔꯦ꯫ ꯑꯗꯒꯤ ꯍꯧꯖꯤꯛ ꯁꯤ ꯀꯩꯅꯣ? ꯑꯣ, ꯗꯤꯔꯥꯒꯤ ꯁꯦꯝꯄꯨ꯫ ꯃꯁꯨꯒꯤ ꯁꯦꯝꯄꯨꯅꯦ꯫ ꯃꯁꯨꯒꯤ ꯑꯆꯥꯄꯣꯠ ꯁꯤ ꯗꯣꯅꯠꯁꯦ ꯑꯅꯤꯈꯛ ꯂꯧꯔꯛꯄ ꯅꯠꯇ꯭ꯔꯣ? ꯗꯤꯔꯥꯒꯤ ꯗꯣꯅꯠ ꯑꯃꯃꯝ ꯂꯧꯕꯤꯔꯛꯑꯦ꯫ ꯁꯤꯅ ꯍꯌꯦꯡ, ꯆꯣꯀ꯭ꯂꯦꯠ ꯑꯃꯒ꯫ ꯁꯤꯅ ꯍꯌꯦꯡ ꯑꯌꯨꯛꯀꯤ꯫ ꯃꯊꯛꯇ ꯁꯨꯃꯥꯏꯅ ꯑꯗꯒꯤ ꯕꯟ꯫ ꯁꯦ, ꯁꯤꯅ ꯉꯁꯥꯏ ꯇꯤꯂꯥꯄꯤꯌꯥ ꯑꯣ, ꯑꯅꯤꯗꯣ꯫ ꯇꯤꯂꯥꯄꯤꯌꯥꯗꯣ꯫ ꯉꯁꯤꯗꯤ ꯇꯥꯎꯕ ꯉꯝꯃꯔꯣꯏ꯫ ꯍꯌꯦꯡ ꯑꯌꯨꯛ ꯑꯣꯏꯅ ꯇꯥꯎꯔꯒꯦ꯫ ꯁꯦ꯫ ꯁꯤꯅ ꯍꯧꯖꯤꯛ ꯊꯣꯡꯅꯕ ꯌꯦꯟ꯫ ꯂꯣꯏꯔ ꯃꯥꯜꯂꯦꯀꯣ? ꯂꯣꯏꯔꯦ꯫ ꯁꯤ ꯀꯩꯗꯧꯕꯅꯤꯗ? ꯈꯣꯡꯅ ꯆꯠꯄꯅꯤꯅ ꯄꯨꯕ ꯋꯥꯅꯦꯅ꯫ ꯄꯨꯕ ꯋꯥꯅꯤ, ꯉꯝꯃꯔꯣꯏꯗꯕ꯫ ꯉꯥ ꯁꯤꯗꯪ ꯈꯛꯇꯪ ꯐꯖꯅ ꯂꯧꯔꯛꯑꯦ꯫ ꯁꯨꯃꯥꯏꯅ ꯂꯧꯔꯦ꯫ ꯑꯗꯣ ꯑꯩꯈꯣꯏꯅ ꯍꯧꯖꯤꯛ ꯂꯩꯖꯔꯛꯄꯗꯣ ꯌꯦꯟꯗꯣ, ꯁꯤꯗ ꯌꯦꯟꯗꯣ ꯁꯤꯗ ꯂꯩꯔꯦ꯫ ꯁꯤꯗ ꯃꯥꯒꯤ ꯃꯆꯜ ꯁꯦꯝꯕ ꯂꯣꯏꯔꯦ꯫ ꯑꯩ ꯀꯩꯅꯣ ꯐꯗꯤꯒꯣꯝ ꯀꯩꯀꯥ ꯀꯩꯝꯇ ꯃꯟꯗ꯭ꯔꯤ꯫ ꯑꯗꯒꯤ ꯉꯥꯁꯨ ꯁꯨꯃꯥꯏꯅ ꯆꯥꯝꯊꯣꯛꯑꯒ ꯂꯩꯔꯦꯕꯀꯣ꯫ ꯉꯥꯁꯦ ꯉꯁꯤ ꯇꯥꯎꯕ꯭ꯔꯥ ꯍꯌꯦꯡ ꯇꯥꯎꯕ꯭ꯔꯥ ꯑꯃ ꯇꯧꯔꯒꯦ꯫ ꯉꯥ ꯇꯥꯎꯕꯅ ꯁꯤꯒꯤ ꯄ꯭ꯔꯣꯁꯦꯁꯇ ꯂꯩꯔꯦ꯫ ꯌꯦꯟ ꯊꯣꯡꯕꯅ ꯁꯤꯒꯤ ꯁ꯭ꯇꯦꯖꯇ ꯌꯧꯔꯤ ꯃꯌꯥꯝ꯫ ꯃꯁꯥꯒꯤ ꯃꯍꯤ ꯑꯗꯨꯝ ꯊꯣꯛꯏ꯫ ꯑꯩꯅ ꯑꯂꯨꯁꯦ ꯌꯥꯝ ꯆꯥꯎ ꯆꯥꯎꯅ ꯀꯛꯄꯒꯤ ꯑꯗꯨꯝ ꯍꯥꯞꯆꯤꯜꯍꯧꯔꯕꯅꯦ ꯃꯨꯟꯅꯕꯅꯦꯅ꯫ ꯃꯍꯤ ꯍꯥꯞꯇ꯭ꯔꯤ꯫ ꯃꯌꯥꯝ ꯇꯨ ꯌꯦꯟ ꯊꯣꯡꯕꯁꯨ ꯂꯣꯏꯔꯦ, ꯕ꯭ꯔꯤꯛ ꯕ꯭ꯔꯤꯛ ꯁꯧꯔꯤ꯫ ꯃꯩ ꯃꯨꯊꯠꯆꯔꯒꯦ꯫ ꯃꯍꯤ ꯈꯔ ꯌꯥꯎꯍꯟꯒꯦꯕꯀꯣ꯫ ꯅꯞ ꯅꯞ ꯂꯥꯎꯅ ꯆꯥꯅꯤꯡꯉꯦ, ꯑꯗꯣ ꯉꯁꯤꯗꯤ ꯏꯟꯖꯥꯡ ꯃꯊꯦꯜ ꯑꯇꯣꯞꯄ ꯌꯥꯎꯗ꯭ꯔꯦꯕꯀꯣ꯫ ꯁꯤꯗ ꯂꯣꯏꯔꯦ꯫ ꯑꯗꯒꯤ ꯉꯥ ꯑꯇꯥꯎꯕꯗꯣ ꯁꯤꯗ ꯂꯩꯔꯦ꯫ ꯁꯨꯃꯥꯏꯅ ꯇꯥꯎꯊꯣꯛꯑ ꯊꯝꯃꯗꯤ ꯙꯤꯔꯥꯒꯤ ꯏꯟꯖꯥꯡꯗ ꯃꯇꯦꯛ ꯃꯇꯦꯛ ꯍꯥꯞꯄꯁꯨ, ꯅꯠꯇ꯭ꯔꯒ ꯑꯩꯈꯣꯏ ꯅꯣꯡ ꯐꯥꯗꯣꯛ ꯊꯣꯡꯉ ꯆꯥꯅꯤꯡꯉꯁꯨ ꯌꯥꯏꯗꯅꯀꯣ꯫ ꯁꯨꯃꯥꯏꯅ ꯊꯝꯕꯁꯤꯅ ꯅꯨꯡꯉꯥꯏꯌꯦꯕ, ꯗꯥꯏꯔꯦꯛ ꯗꯥꯏꯔꯦꯛ ꯄꯨꯊꯣꯛꯑꯒ ꯍꯥꯞꯄꯗꯣ꯫ ꯑꯗꯣ ꯍꯣꯏ ꯃꯌꯥꯝ, ꯉꯁꯤꯒꯤꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯩꯈꯣꯏ ꯆꯥꯕꯗꯣ ꯀꯣꯟꯅ, ꯑꯩꯈꯣꯏ ꯇꯥꯃꯣꯁꯨ ꯍꯜꯂꯛꯇ꯭ꯔꯤꯀꯣ ꯗ꯭ꯌꯨꯇꯤ, ꯃꯥ ꯍꯜꯂꯛ ꯄꯨꯂꯞ ꯆꯥꯃꯤꯟꯅꯔꯒꯦ꯫ ꯑꯗꯨꯒ ꯃꯈꯥ ꯇꯥꯕꯗꯤ ꯃꯊꯪꯒꯤ ꯚ꯭ꯂꯣꯒꯇ ꯑꯃꯨꯛ ꯊꯦꯡꯅꯔꯁꯤ꯫ ꯃꯌꯥꯝ ꯂꯣꯏꯁꯤꯟꯖꯔꯒꯦ꯫ ꯕꯥꯏ ꯕꯥꯏ꯫